ꯉꯁꯤ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ, PWDꯅ ꯇꯨꯂꯆꯟꯗ꯭ꯔ ꯄꯨꯊꯣꯔꯛꯀꯗꯕꯅꯤ, ꯑꯣꯔꯗꯔ ꯃꯤꯌꯥꯝꯗ ꯎꯠꯆꯥꯏꯕꯅꯤ꯫ ꯅꯨꯡꯇꯤꯒꯤ ꯐꯣꯡꯕ ꯄꯥꯎꯆꯦ ꯑꯃꯗ ꯄꯕ꯭ꯂꯤꯛ ꯋꯥꯔꯛꯁ ꯗꯤꯄꯥꯔꯠꯃꯦꯟꯠꯅ ꯁꯨꯡꯂꯩ ꯂꯩꯇꯕ ꯁ꯭ꯇꯥꯐ ꯑꯃꯒꯤ ꯃꯤꯡꯗ ꯇꯣꯂꯣꯞ ꯀꯥꯏꯊꯣꯛꯈ꯭ꯔꯕ꯭ꯔꯥ ꯍꯥꯏꯕ ꯗꯤꯁꯦꯝꯕꯔ 4ꯒꯤ ꯑꯦꯗꯤꯁꯟꯗ ꯐꯣꯡꯂꯛꯈꯤꯕ ꯄꯥꯎ ꯑꯃꯗ ꯌꯨꯝꯐꯝ ꯑꯣꯏꯔꯒ ꯗꯤꯄꯥꯔꯠꯃꯦꯟꯠ ꯑꯁꯤꯒꯤ ꯑꯦꯛꯖꯤꯀ꯭ꯌꯨꯇꯤꯚ ꯏꯟꯖꯤꯅꯤꯌꯔꯅ ꯑꯇꯣꯞꯄ ꯄꯥꯎꯆꯦ ꯑꯃꯗ ꯁꯦꯡꯗꯣꯛꯆꯕ ꯍꯥꯏꯕ ꯑꯦꯗꯚꯔꯇꯥꯏꯖꯃꯦꯟꯠ ꯑꯃꯒꯤ ꯑꯔꯣꯏꯕ ꯄꯦꯔꯥꯗ CH ꯇꯨꯂꯆꯟꯗ꯭ꯔ ꯁꯤꯡꯍꯒꯤ ꯆꯍꯤ ꯀꯌꯥꯒꯤ ꯈꯨꯠꯁꯨꯃꯟ ꯌꯨꯅꯥꯏꯇꯦꯗ ꯕꯦꯡꯛ ꯑꯣꯐ ꯏꯟꯗꯤꯌꯥ ꯏꯝꯐꯥꯜ ꯕ꯭ꯔꯥꯟꯆꯇ ꯍꯥꯡꯕ DDO ꯑꯦꯀꯥꯎꯟꯠꯇ ꯗꯤꯄꯣꯖꯤꯠ ꯇꯧꯔꯒ ꯂꯩ ꯍꯥꯏꯔꯤꯕꯁꯤ ꯀꯅꯥꯒꯤ ꯑꯌꯥꯕ ꯂꯧꯗꯨꯅ ꯊꯝꯂꯤꯕꯅꯣ ꯍꯥꯏꯕ ꯁꯦꯡꯗꯣꯛꯐꯝ ꯊꯣꯛꯏ ꯍꯥꯏꯔꯤ꯫ All Manipur Public Works Department Employees and Workers Associationꯒꯤ president T ꯇꯦꯀꯦꯟꯗ꯭ꯔꯖꯤꯠ ꯁꯤꯡꯍꯅ ꯊꯥꯗꯣꯔꯛꯄ ꯆꯦꯔꯣꯜ ꯑꯃꯅ ꯍꯥꯏꯈꯤꯕꯗꯤ, ꯃꯔꯛ ꯑꯁꯤꯗ ꯁꯨꯛꯂꯩ ꯂꯩꯇꯦ ꯍꯥꯏꯔꯤꯕ CH ꯇꯨꯂꯆꯟꯗ꯭ꯔ ꯁꯤꯡꯍ ꯑꯣꯔꯗꯤꯅꯔꯤ ꯃꯨꯖꯗꯨꯔ ꯑꯁꯤ ꯑꯣꯐꯤꯁ ꯑꯣꯔꯗꯔ ꯑꯃꯗ PWDꯒꯤ ꯏꯝꯐꯥꯜ ꯏꯁ ꯗꯤꯕꯤꯖꯟ ꯁꯕ ꯗꯤꯕꯤꯖꯟ ꯅꯝꯕꯔ 1ꯒꯤ ꯑꯦꯁꯤꯁꯇꯦꯟꯠ ꯏꯟꯖꯤꯅꯤꯌꯔ ꯁꯤꯕꯗꯠꯇ ꯐ꯭ꯔꯦꯂꯥꯠꯄꯝꯅ ꯊꯣꯛꯄ ꯑꯣꯐꯤꯁ ꯑꯣꯔꯗꯔ ꯑꯗꯨ ꯃꯤꯌꯥꯝꯗ ꯎꯠꯆꯥꯏꯕꯅꯤ ꯍꯥꯏꯔꯣꯏꯗꯕꯒꯤ ꯃꯔꯝ ꯂꯩꯇꯦ꯫ ꯏꯝꯐꯥꯜ ꯏꯁ ꯗꯤꯕꯤꯖꯟꯒꯤ ꯑꯦꯛꯖꯤꯀ꯭ꯌꯨꯇꯤꯚ ꯏꯟꯖꯤꯅꯤꯌꯔ S Prakash ꯁꯤꯡꯍꯅ ꯏꯪ 2017ꯀꯤ ꯑꯦꯄ꯭ꯔꯤꯜ 11ꯗ ꯂꯨꯄꯥ 20,000 CH ꯀꯨꯂꯆꯟꯗ꯭ꯔ ꯀꯧꯕ ꯃꯤꯑꯣꯏ ꯑꯃꯗ ꯃꯍꯥꯛꯀꯤ ꯑꯦꯀꯥꯎꯟꯠ ꯅꯝꯕꯔꯗ ꯊꯥꯔꯝꯕꯒꯤ ꯃꯔꯝ ꯁꯦꯡꯗꯣꯛꯀꯗꯕꯅꯤꯁꯨ ꯍꯥꯏꯔꯤ꯫ CH ꯇꯨꯂꯆꯟꯗ꯭ꯔ ꯁꯤꯡꯍ ꯀꯧꯕ ꯃꯤꯑꯣꯏ ꯑꯗꯨꯒꯤ ꯆꯍꯤ ꯀꯌꯥꯒꯤ ꯇꯣꯂꯣꯞ ꯁꯥꯔꯝꯂꯤꯕ ꯃꯍꯥꯛꯀꯤ ꯅꯣꯃꯤꯅꯦꯜ ꯔꯣꯜ ꯄꯤꯈꯠꯄꯗ ꯁꯍꯤ ꯇꯧꯔꯤꯕ ꯑꯦꯁꯤꯁꯇꯦꯟꯠ ꯏꯟꯖꯤꯅꯤꯌꯔ, ꯁꯤꯅꯤꯌꯔ ꯑꯣꯐꯤꯁꯔꯁꯤꯡꯅ ꯊꯥ ꯑꯃꯗ ꯅꯣꯡꯃ ꯐꯥꯎꯕ ꯁꯨꯇꯤ ꯄꯤꯗꯅ ꯂꯦꯕꯔ ꯂꯣ ꯈꯣꯡꯒꯥꯎꯅꯔꯕ CH ꯇꯨꯂꯆꯟꯗ꯭ꯔ ꯁꯤꯡꯍ ꯏꯟ ꯄꯔꯁꯟ ꯍꯥꯏꯕꯗꯤ ꯃꯁꯛ ꯃꯇꯧ ꯀꯝꯗꯧꯕꯒꯦ, ꯃꯍꯥꯛꯀꯤ ꯑꯦꯇꯦꯟꯗꯦꯟꯁ ꯔꯦꯖꯤꯁꯇꯔ, ꯐꯣꯇꯣꯒ꯭ꯔꯥꯐ ꯅꯨꯃꯤꯠ 3ꯅꯤꯒꯤ ꯃꯅꯨꯡꯗ ꯃꯤꯌꯥꯝꯗ ꯈꯪꯍꯟꯒꯗꯕꯅꯤ꯫ ꯉꯝꯗꯕ ꯇꯥꯔꯕꯗꯤ ꯃꯊꯛꯇ ꯄꯟꯈ꯭ꯔꯤꯕ ꯃꯈꯣꯏ ꯑꯍꯨꯝꯒꯤ ꯃꯊꯛꯇ ꯗꯤꯁꯤꯄ꯭ꯂꯤꯅꯔꯤ ꯑꯦꯛꯁꯟ ꯂꯧꯈꯠꯇꯨꯅ ꯈꯨꯗꯛꯇ ꯊꯕꯛꯇꯒꯤ ꯂꯧꯊꯣꯛꯀꯗꯕꯅꯤ ꯍꯥꯏꯔꯤ ꯍꯥꯏꯅꯁꯨ ꯄꯥꯎꯁꯤꯅ ꯐꯣꯡꯗꯣꯔꯛꯂꯤ꯫ ꯑꯇꯣꯞꯄ ꯄꯥꯎ ꯑꯃꯅ ꯑꯃꯨꯛ, ꯖꯣꯟ 2 ꯏꯝꯐꯥꯜ ꯏꯁꯇ ZEO ꯑꯅꯤ ꯐꯝꯗꯨꯅ ꯂꯩꯔꯦ, ꯆꯌꯦꯠꯅꯕ ꯊꯣꯛꯂꯦ꯫ MXꯇ Zonal Education Officer, ZEO, Zone 2 Imphal ꯏꯁꯇ ZEO ꯑꯅꯤ ꯐꯝꯗꯨꯅ ꯂꯩꯔꯤ꯫ ꯃꯔꯝꯁꯤꯅ ꯖꯣꯟ ꯑꯁꯤꯒꯤ ꯃꯈꯥꯗ ꯂꯩꯔꯤꯕ ꯑꯣꯖꯥ ꯑꯃꯗꯤ ꯁ꯭ꯇꯥꯐꯁꯤꯡꯒꯤ ꯑꯣꯏꯕ ꯊꯕꯛ ꯊꯧꯔꯝ ꯄꯥꯡꯊꯣꯛꯅꯕ ꯍꯣꯠꯅꯕꯗ ꯆꯥꯎꯅ ꯈꯨꯗꯣꯡꯆꯥꯗꯕ ꯑꯣꯏꯍꯜꯂꯤ꯫ ꯒꯣꯚꯔꯟꯃꯦꯟꯠꯅ ꯄꯤꯔꯛꯄ ꯑꯣꯔꯗꯔꯒꯤ ꯃꯇꯨꯡ ꯏꯟꯅ ꯖꯣꯟ ꯑꯁꯤꯗ ZEO ꯑꯣꯏꯅ ꯂꯥꯛꯂꯤꯕ M Premchandra ꯈꯛꯇꯃꯛ ZEO ꯑꯣꯏꯅ ꯂꯩꯍꯟꯕꯤꯅꯕ ꯏꯗꯨꯀꯦꯁꯟꯒꯤ ꯃꯔꯤ ꯂꯩꯅꯕ ꯗꯤꯄꯥꯔꯠꯃꯦꯟꯠꯅ ꯃꯤꯠꯌꯦꯡ ꯆꯪꯕꯤꯌꯨ ꯍꯥꯏꯅ All Manipur Elementary School Teachers Association, ꯑꯦꯃꯦꯛꯁꯇꯥ, zone 2ꯒꯤ ꯖꯦꯅꯔꯦꯜ ꯁꯦꯀ꯭ꯔꯦꯇꯔꯤ ꯁꯦꯈ ꯁꯤꯔꯥꯖꯨꯗꯤꯟ ꯁꯥꯍꯅ ꯐꯣꯡꯗꯣꯔꯛꯂꯤ꯫ ꯑꯦꯁꯣꯁꯤꯌꯦꯁꯟ ꯑꯁꯤꯅ ꯁꯤꯟꯗꯨꯅ ꯃꯅꯤꯄꯨꯔ ꯄ꯭ꯔꯦꯁ ꯀ꯭ꯂꯕꯇ ꯉꯁꯤ ꯅꯨꯡꯊꯤꯜ ꯄꯥꯡꯊꯣꯛꯈꯤꯕ ꯄꯥꯎꯒꯤ ꯃꯤꯐꯝ ꯑꯃꯗ ꯁꯤꯔꯥꯖꯨꯗꯤꯟꯅ ꯃꯈꯥ ꯇꯥꯅ ꯐꯣꯡꯗꯣꯛꯈꯤꯕꯗ, ꯍꯧꯈꯤꯕ ꯅꯕꯦꯝꯕꯔ 22ꯗ M ꯄ꯭ꯔꯦꯝꯆꯟꯗ꯭ꯔꯕꯨ ꯖꯣꯟ ꯑꯁꯤꯒꯤ ZEO ꯑꯣꯏꯅ ꯒꯣꯚꯔꯟꯃꯦꯟꯠꯅ ꯑꯣꯔꯗꯔ ꯊꯣꯛꯂꯛꯈꯤꯕꯅꯤ꯫ ꯑꯗꯨꯒ ꯅꯕꯦꯝꯕꯔ 23ꯗ ꯖꯣꯏꯟ ꯇꯧꯈꯤ꯫ ꯃꯁꯤꯗ ꯆꯌꯦꯠꯅꯔꯤꯕ ꯖꯣꯟ ꯑꯁꯤꯗ ZEO ꯑꯣꯏꯅ ꯍꯥꯟꯅꯗꯒꯤ ꯐꯝꯂꯤꯕ ꯃꯣꯍꯤꯅꯤ ꯀꯨꯃꯥꯔꯅ ꯃꯐꯝ ꯁꯤꯟꯗꯅ ZEOꯅꯤ ꯍꯥꯏꯗꯨꯅ ꯃꯈꯣꯏ ꯑꯅꯤꯃꯛ ꯐꯝꯗꯨꯅ ꯂꯩꯔꯦ꯫ ꯒꯣꯚꯔꯟꯃꯦꯟꯠꯅ ꯊꯣꯛꯂꯛꯄ ꯑꯣꯔꯗꯔꯒꯤ ꯃꯇꯨꯡ ꯏꯟꯅ M ꯄ꯭ꯔꯦꯝꯆꯟꯗ꯭ꯔꯕꯨ ZEO ꯑꯣꯏꯅ ꯊꯝꯃꯨ ꯍꯥꯏꯗꯨꯅ ꯏꯗꯨꯀꯦꯁꯟ ꯀꯃꯤꯁꯅꯔ ꯌꯥꯎꯅ ꯃꯔꯤ ꯂꯩꯅꯕꯁꯤꯡꯒꯤ ꯃꯐꯝꯗ ꯑꯦꯃꯦꯛꯁꯇꯥꯒꯤ ꯃꯥꯏꯀꯩꯗꯒꯤ ꯈꯪꯍꯟꯈꯤꯕ ꯂꯩꯈ꯭ꯔꯦ꯫ ꯖꯣꯟ ꯑꯁꯤꯗ ZEO ꯑꯅꯤ ꯂꯩꯁꯤꯟꯕ ꯑꯁꯤꯅ ꯃꯔꯝ ꯑꯣꯏꯔꯒ ꯊꯕꯛ ꯊꯧꯔꯝꯁꯤꯡꯗ ꯆꯥꯎꯅ ꯑꯌꯦꯠꯄ ꯊꯣꯛꯍꯜꯂꯦ ꯍꯥꯏꯅꯁꯨ ꯐꯣꯡꯗꯣꯔꯛꯂꯤ꯫ ꯑꯇꯣꯞꯄ ꯄꯥꯎ ꯑꯃꯅ ꯑꯃꯨꯛ ꯌꯥꯏꯔꯤꯄꯣꯛ ꯁꯤꯡꯒꯥꯃꯈꯥꯏ ꯂꯩꯀꯥꯏꯗ ꯊꯝꯂꯤꯕ 144ꯒꯤ CrPC extend ꯇꯧꯕꯤꯌꯨ, SMWC꯫ Thoubal ꯗꯤꯁꯇ꯭ꯔꯤꯛꯀꯤ ꯃꯅꯨꯡ ꯆꯟꯕ ꯌꯥꯏꯔꯤꯄꯣꯛ ꯁꯤꯡꯒꯥꯗ ꯍꯧꯈꯤꯕ ꯑꯣꯛꯇꯣꯕꯔꯒꯤ ꯆꯩꯁꯤꯡ 5ꯗ ꯊꯣꯛꯈꯤꯕ ꯑꯥꯏꯟꯒꯤ ꯋꯥꯡꯃꯗ ꯀ꯭ꯂꯕꯀꯤ ꯅꯧꯅ ꯁꯥꯕ ꯁꯪꯂꯦꯟ ꯑꯃꯗꯤ ꯆꯍꯤ ꯀꯌꯥꯒꯤ ꯃꯃꯥꯡꯗꯒꯤ ꯂꯩꯔꯛꯂꯕ ꯗꯨꯀꯥꯟ ꯊꯨꯒꯥꯏꯈꯤꯕꯒ ꯃꯔꯤ ꯂꯩꯅꯅ ꯏꯔꯥꯡ ꯂꯥꯛꯁꯤꯟꯅꯅꯕ ꯂꯩꯉꯥꯛꯅ ꯊꯝꯈꯤꯕ CrPCꯒꯤ ꯙꯥꯔꯥ 144 ꯃꯈꯥ ꯇꯥꯅ ꯁꯥꯡꯗꯣꯛꯄꯤꯅꯕ ꯁꯤꯡꯒꯥꯃꯈꯥ ꯂꯩꯀꯥꯏ ꯋꯦꯜꯐꯤꯌꯔ ꯀ꯭ꯂꯕ, SMWC, ꯌꯥꯏꯔꯤꯄꯣꯛ ꯁꯤꯡꯒꯥꯒꯤ ꯁꯦꯀ꯭ꯔꯦꯇꯔꯤ MD Akbar ꯑꯂꯤꯅ ꯊꯥꯗꯣꯔꯛꯄ ꯆꯦꯔꯣꯜ ꯑꯃꯗ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏ, ꯊꯧꯗꯣꯛ ꯑꯁꯤꯒꯤ ꯋꯥꯔꯣꯏꯁꯤꯟ ꯄꯨꯔꯛꯄ ꯉꯝꯗꯕꯅ ꯈꯨꯡꯒꯪ ꯑꯁꯤꯗ ꯃꯈꯥ ꯇꯥꯅ ꯄꯥꯝꯗꯕ ꯊꯧꯗꯣꯛꯁꯤꯡ ꯊꯣꯛꯂꯛꯄ ꯌꯥꯕꯒꯤ ꯑꯀꯤꯕ ꯂꯩꯕꯅ ꯂꯩꯉꯥꯛꯀꯤ ꯃꯔꯤ ꯂꯩꯅꯕ ꯑꯣꯊꯣꯔꯤꯇꯤꯁꯤꯡꯅ ꯍꯤꯔꯝ ꯑꯁꯤꯒꯤ ꯃꯇꯥꯡꯗ ꯋꯥꯔꯣꯏꯁꯤꯟ ꯑꯃ ꯄꯨꯔꯛꯇ꯭ꯔꯤꯕ ꯐꯥꯎꯕ ꯁꯤꯡꯒꯥ ꯄ꯭ꯂꯦꯒ꯭ꯔꯥꯎꯟꯗꯒꯤ ꯑꯀꯣꯏꯕꯗ ꯃꯈꯥ ꯇꯥꯅ CrPCꯒꯤ ꯙꯥꯔꯥ 144 ꯑꯁꯤ ꯊꯝꯕꯤꯅꯕꯁꯨ ꯑꯄꯤꯜ ꯇꯧꯔꯛꯂꯤ꯫ ꯑꯇꯣꯞꯄ ꯄꯥꯎ ꯑꯃꯅ ꯑꯃꯨꯛ ꯖꯤꯔꯤꯕꯥꯝ ꯍꯣꯁꯄꯤꯇꯥꯜ ꯌꯦꯡꯁꯤꯟꯕꯤꯅꯕ ꯂꯩꯇ꯭ꯔꯦ, ꯗꯣꯛꯇꯔ, ꯅꯔꯁ, ꯄꯦꯁꯦꯟꯠꯁꯤꯡ ꯆꯥꯎꯅ ꯑꯋꯥꯕ ꯃꯥꯌꯣꯛꯅꯔꯦ꯫ ꯖꯤꯔꯤꯕꯥꯝ ꯗꯤꯁꯇ꯭ꯔꯤꯛꯀꯤ ꯑꯃꯠꯇ ꯉꯥꯏꯔꯕ ꯗꯤꯁꯇ꯭ꯔꯤꯛ ꯍꯣꯁꯄꯤꯇꯥꯜ ꯉꯁꯤꯗꯤ ꯌꯦꯡꯁꯤꯟꯕꯤꯅꯕ ꯂꯩꯇꯕꯒꯨꯝ ꯂꯥꯌꯦꯡꯂꯤꯕ ꯄꯦꯁꯦꯟꯠꯁꯤꯡꯗ ꯆꯥꯎꯅ ꯑꯋꯥꯕ ꯃꯥꯌꯣꯛꯅꯕꯒ ꯂꯣꯏꯅꯅ ꯃꯊꯧ ꯇꯧꯔꯤꯕ ꯗꯣꯛꯇꯔ, ꯅꯔꯁꯁꯤꯡꯁꯨ ꯃꯇꯤꯛ ꯆꯥꯕ ꯏꯀ꯭ꯋꯤꯞꯃꯦꯟꯠ ꯐꯪꯗꯕꯅ ꯆꯥꯎꯅ ꯑꯋꯥꯕ ꯃꯥꯌꯣꯛꯅꯔꯦ ꯍꯥꯏꯔꯤ꯫ ꯍꯤꯔꯝ ꯑꯁꯤꯒꯤ ꯃꯇꯥꯡꯗ ꯄꯥꯎꯆꯦ ꯑꯁꯤꯒꯤ ꯖꯤꯔꯤꯕꯥꯝ ꯄꯥꯎꯃꯤꯅ ꯌꯦꯡꯁꯤꯜꯂꯨꯕꯗ, ꯐꯥꯔꯁ ꯐ꯭ꯂꯣꯔ ꯌꯧꯕ ꯍꯣꯁꯄꯤꯇꯥꯜ ꯑꯁꯤ ꯒ꯭ꯔꯥꯎꯟ ꯐ꯭ꯂꯣꯔꯗ ꯅꯣꯡ ꯌꯨꯕ ꯊꯦꯡꯅꯔꯛꯈꯤ꯫ ꯃꯇꯝ ꯑꯗꯨꯗ ꯂꯩꯔꯝꯕ ꯄꯦꯁꯦꯟꯠ ꯁꯦꯟꯅꯕ ꯂꯥꯛꯄ ꯃꯤꯑꯣꯏꯁꯤꯡꯅ ꯐꯣꯡꯗꯣꯔꯛꯄꯗ, ꯍꯣꯁꯄꯤꯇꯥꯜ ꯑꯁꯤ ꯔꯤꯄꯤꯌꯔꯤꯡ ꯇꯧꯗ꯭ꯔꯕꯗꯤ ꯌꯥꯔꯔꯣꯏ, ꯄꯤꯂꯔꯁꯤꯡ ꯀ꯭ꯔꯦꯛ ꯆꯠꯄ ꯌꯥꯎꯔꯦ, ꯏꯂꯦꯛꯇ꯭ꯔꯤꯛ ꯊꯥꯔꯛꯇꯕ ꯅꯨꯃꯤꯠ ꯅꯤꯅꯤ ꯍꯨꯝꯅꯤ ꯑꯣꯛꯁꯤꯖꯦꯟ ꯄꯤꯕ ꯉꯝꯈꯤꯗꯦ, ꯂꯩꯔꯤꯕ ꯇꯣꯏꯂꯦꯠꯁꯤꯡꯁꯨ ꯄꯦꯁꯦꯟꯠꯁꯤꯡꯅ ꯁꯤꯖꯤꯟꯅꯕꯗ ꯈꯨꯗꯣꯡꯆꯥꯗ꯭ꯔꯦ꯫ ꯌꯥꯝꯅ ꯅꯨꯡꯉꯥꯏꯕꯗꯤ ꯍꯣꯁꯄꯤꯇꯥꯜ ꯑꯁꯤꯒꯤ ꯂꯩꯔꯤꯕ ꯗꯣꯛꯇꯔ, ꯅꯔꯁ, OPD, casualty ꯌꯥꯝꯅ ꯐꯖꯅ ꯃꯊꯧ ꯇꯧꯕ ꯊꯦꯡꯅꯔꯛꯈꯤ꯫ ꯖꯤꯔꯤꯕꯥꯝ ꯕꯥꯕꯨꯄꯥꯔꯥꯗ ꯂꯩꯕ ꯁꯝꯁꯥꯠ ꯕꯦꯒꯝ ꯀꯧꯕꯤ ꯄꯦꯁꯦꯟꯠ ꯁꯦꯟꯅꯔꯤꯕꯤ ꯅꯨꯄꯤ ꯑꯃꯅ ꯍꯥꯏ, ꯍꯣꯁꯄꯤꯇꯥꯜ ꯑꯁꯤꯗ ꯅꯨꯃꯤꯠ ꯅꯤꯅꯤ ꯃꯩ ꯂꯥꯛꯇꯕꯅ ꯑꯣꯛꯁꯤꯖꯦꯟꯁꯨ ꯐꯪꯗ꯭ꯔꯦ, ꯂꯦꯇ꯭ꯔꯤꯟ, ꯇꯣꯏꯂꯦꯠ ꯃꯑꯣꯡ ꯆꯥꯗ꯭ꯔꯦ꯫ ꯑꯗꯨꯕꯨ ꯂꯩꯔꯤꯕ ꯗꯣꯛꯇꯔꯁꯤꯡ ꯑꯃꯗꯤ ꯅꯔꯁꯁꯤꯡꯗꯤ ꯐꯖꯅ ꯂꯥꯌꯦꯡꯕꯤ꯫ ꯃꯁꯤ ꯃꯔꯤ ꯂꯩꯅꯕ ꯑꯃꯗꯤ CMOꯁꯤꯡꯅ ꯌꯦꯡꯁꯤꯟꯍꯟꯅꯤꯡꯏ꯫ ꯍꯤꯔꯝ ꯑꯁꯤꯒꯤ ꯃꯇꯥꯡꯗ chief medical officer doctor E ꯑꯣꯀꯦꯟꯗ꯭ꯔꯣ ꯁꯤꯡꯍꯅ ꯍꯥꯏ, ꯕꯤꯜꯗꯤꯡꯒꯤ ꯁ꯭ꯇ꯭ꯔꯛꯆꯔ ꯑꯁꯤ ꯕ꯭ꯂꯣꯛ ꯃꯔꯤꯅꯤ꯫ ꯃꯔꯝ ꯑꯁꯤꯅ ꯕ꯭ꯂꯣꯛ ꯑꯃꯒ ꯕ꯭ꯂꯣꯛ ꯑꯃꯒ ꯁꯝꯅꯐꯝꯁꯤꯡꯗ ꯅꯣꯡ ꯌꯨꯕꯅꯤ꯫ ꯃꯁꯤꯒꯤꯗꯤ ꯃꯊꯛꯇ ꯇꯤꯟ ꯀꯨꯞꯂꯕꯗꯤ ꯅꯣꯡ ꯌꯨꯕ ꯐꯒꯅꯤ꯫ ꯑꯃꯔꯣꯝꯗ ꯃꯩ ꯂꯥꯛꯇꯕꯅ ꯄꯦꯁꯦꯟꯠꯁꯤꯡꯅ ꯊꯦꯡꯅꯔꯤꯕ ꯑꯋꯥꯕ ꯑꯁꯤꯗ ꯏꯂꯦꯛꯇ꯭ꯔꯤꯁꯤꯇꯤ ꯗꯤꯄꯥꯔꯠꯃꯦꯟꯠꯀ ꯋꯥꯔꯤ ꯁꯥꯟꯅꯔꯕ ꯃꯇꯨꯡꯗ ꯑꯊꯨꯕꯗ ꯃꯩ ꯂꯥꯛꯍꯜꯂꯒꯅꯤ꯫ ꯂꯣꯏꯅꯅ ꯑꯣꯛꯁꯤꯖꯦꯟꯒꯤ ꯑꯣꯏꯅꯗꯤ ꯌꯥꯔꯤꯕ ꯃꯈꯩ ꯋꯥꯠꯇꯅꯕ ꯍꯣꯠꯅꯔꯤ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯂꯣꯏꯁꯤꯜꯂꯛꯄꯗ ꯇꯦꯟꯇꯛꯄ ꯄꯥꯎ ꯑꯃꯅ, ꯃꯅꯤꯄꯨꯔꯗ ꯆꯤꯐ ꯃꯤꯅꯤꯁꯇꯔ ꯑꯦꯟ ꯕꯤꯔꯦꯟ ꯁꯤꯡꯍꯅ PMAYUꯒꯤ ꯅꯨꯡꯉꯥꯏꯕ ꯄꯥꯎ ꯑꯃ ꯃꯌꯥꯝꯗ ꯊꯝꯃꯤ꯫ ꯃꯌꯥꯝ ꯃꯤꯠꯌꯦꯡ ꯇꯝꯃꯤꯟꯅꯁꯤ꯫ ꯃꯌꯥꯝꯒꯤ ꯅꯨꯡꯉꯥꯏꯕ ꯄꯥꯎꯅꯤ ꯑꯩꯅ ꯃꯌꯥꯝꯗ ꯇꯝꯖꯒꯗꯧꯔꯤꯕꯁꯤ꯫ ꯑꯣꯅꯔꯦꯕꯜ ꯄ꯭ꯔꯥꯏꯝ ꯃꯤꯅꯤꯁꯇꯔꯒꯤ ꯑꯗꯨꯒꯨꯝꯕ ꯄ꯭ꯔꯙꯥꯟ ꯃꯟꯇ꯭ꯔꯤ ꯑꯋꯥꯁ ꯌꯣꯖꯅꯥ ꯑꯔꯕꯥꯟ ꯃꯍꯨꯠꯀꯤ ꯃꯈꯥꯗ ꯂꯩꯔꯤꯕ ꯁꯤꯒꯤ ꯃꯈꯥꯗ ꯍꯧꯖꯤꯛ ꯐꯥꯎꯕꯗ ꯑꯣꯅꯔꯦꯕꯜ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯖꯤꯒꯤ ꯃꯈꯥꯗ ꯃꯅꯤꯄꯨꯔꯗ ꯄꯤꯔꯛꯈ꯭ꯔꯤꯕ ꯌꯨꯝ ꯁꯥꯒꯠꯅꯕꯒꯤ ꯁꯦꯡꯁꯟꯁꯤ ꯄꯨꯟꯅ ꯌꯨꯝ 58,749ꯒꯤ ꯁꯨꯔꯦ꯫ ꯈ꯭ꯋꯥꯏꯗꯒꯤ ꯅꯨꯡꯉꯥꯏꯕꯗꯤ ꯏꯅꯧ ꯅꯧꯅ ꯌꯨꯝ 5,503ꯒꯤ ꯑꯌꯥꯕ ꯄꯤꯔꯛꯄ꯫ ꯃꯁꯤꯗꯅꯦ ꯑꯩꯅ ꯃꯅꯤꯄꯨꯔꯒꯤ ꯃꯤꯌꯥꯝꯗ ꯃꯔꯨꯑꯣꯏꯅ ꯌꯨꯝ ꯀꯩ ꯂꯩꯖꯗ꯭ꯔꯕꯤ, ꯅꯣꯡ ꯌꯨꯔꯒ ꯂꯩꯕꯤ, ꯑꯗꯣ ꯃꯤꯉꯣꯟꯗ ꯇꯥꯡꯉꯒ ꯂꯩꯕꯤ ꯏꯆꯤꯜ ꯏꯅꯥꯎ ꯃꯌꯥꯝꯗ ꯃꯁꯤꯒꯤ ꯅꯨꯡꯉꯥꯏꯕ ꯄꯥꯎꯁꯤ ꯄꯤꯖꯕꯅꯤ꯫ ꯁꯥꯒꯗꯧꯔꯤꯕ ꯂꯥꯛꯏꯕ ꯌꯨꯝꯁꯤ 5,503 ꯁꯦꯡꯁꯟ ꯇꯧꯔꯛꯏꯁꯤꯒꯤ ꯃꯅꯨꯡꯗ ꯏꯝꯐꯥꯜ ꯃ꯭ꯌꯨꯅꯤꯁꯤꯄꯥꯂꯤꯇꯤ ꯀꯣꯔꯄꯣꯔꯦꯁꯟꯅ ꯀꯣꯟꯕ ꯃꯐꯝꯗ ꯌꯨꯝ 3,181 ꯌꯥꯎꯔꯤ꯫ ꯑꯗꯨꯒ ꯃꯌꯥꯏ ꯏꯝꯐꯥꯜ ꯃ꯭ꯌꯨꯅꯤꯁꯤꯄꯥꯂꯤꯇꯤꯅ ꯀꯣꯟꯕ, ꯀꯥꯎꯟꯁꯤꯜꯅ ꯀꯣꯟꯕ ꯖꯒꯥꯗ ꯌꯨꯝ 1,642 ꯌꯥꯎꯔꯤ꯫ ꯑꯗꯨꯒ ꯌꯥꯏꯔꯤꯄꯣꯛ ꯃ꯭ꯌꯨꯅꯤꯁꯤꯄꯥꯜ ꯀꯥꯎꯟꯁꯤꯜꯅ ꯀꯣꯟꯕ ꯃꯐꯝꯗ ꯌꯨꯝ 680, ꯄꯨꯟꯅ ꯌꯨꯝ 5,303ꯁꯤ ꯅꯧꯅ ꯁꯦꯡꯁꯟ ꯇꯧꯕꯤꯔꯛꯄꯅꯤ꯫ ꯃꯁꯤꯒꯤ ꯑꯄꯨꯟꯕ ꯁꯦꯟꯐꯝ ꯂꯥꯛꯀꯗꯧꯔꯤꯕꯁꯤ 82 ꯀ꯭ꯔꯣꯔ 54 ꯂꯥꯛꯁꯅꯤ ꯑꯩꯈꯣꯏꯒꯤ ꯃꯁꯤꯒꯤ ꯁꯦꯡꯁꯟ ꯇꯧꯕꯤꯔꯛꯏꯁꯦ꯫ ꯑꯗꯨꯅ ꯍꯧꯖꯤꯛ ꯐꯥꯎꯕꯗ ꯄꯨꯟꯅ ꯑꯥꯎꯠ ꯑꯣꯐ ꯁꯤꯒꯤ 58,749 ꯌꯨꯝꯁꯤꯒꯤ ꯃꯅꯨꯡꯗ, ꯁꯦꯡꯁꯟ ꯇꯧꯔꯛꯄꯁꯤꯒꯤ ꯃꯅꯨꯡꯗ ꯑꯩꯈꯣꯏ ꯍꯧꯖꯤꯛ ꯌꯨꯝ 33,207 ꯑꯃꯗꯤ ꯑꯩꯈꯣꯏ ꯑꯦꯄ꯭ꯔꯨꯞ ꯇꯧꯔꯛꯇꯨꯅ ꯄ꯭ꯔꯣꯒ꯭ꯔꯦꯁꯇ ꯂꯩꯔꯦ꯫ ꯑꯗꯨꯒ ꯀꯟꯁꯇ꯭ꯔꯛꯁꯟ ꯁꯥꯕ ꯂꯣꯏꯔꯕꯅ ꯌꯨꯝ 4,108ꯅꯤ꯫ ꯑꯗꯨꯅ ꯁꯤꯒꯨꯝꯕ ꯑꯣꯅꯔꯦꯕꯜ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯖꯤꯒꯤ PMAYU urban ꯁꯤ ꯃꯣꯗꯤꯖꯤꯅ ꯃꯥꯅ ꯂꯣꯟꯆ ꯇꯧꯔꯤꯁꯤ ꯌꯥꯝ ꯀꯨꯞꯅ ꯂꯩꯔꯤꯕ ꯑꯔꯕꯥꯟ ꯑꯣꯏꯔꯒꯁꯨ ꯑꯔꯕꯥꯟꯒꯤ ꯃꯅꯨꯡꯗ ꯑꯋꯥꯕ ꯏꯆꯤꯟ ꯏꯅꯥꯎ ꯏꯃꯥ ꯏꯆꯥ ꯀꯌꯥ ꯂꯩꯕꯁꯤ ꯎꯔꯀꯥꯟꯗ ꯃꯥꯅ ꯑꯔꯕꯥꯟꯒꯤꯗ ꯂꯩꯔꯤꯕ ꯃꯌꯥꯝꯁꯤꯁꯨ ꯌꯨꯝ ꯁꯥꯕꯒꯤ ꯁꯔꯨꯛ ꯊꯨꯡꯒꯗꯕꯅꯤ ꯍꯥꯏꯅ ꯑꯗꯨꯝ ꯄꯥꯏꯈꯠꯂꯛꯈꯤꯕ ꯄ꯭ꯔꯙꯥꯟ ꯃꯟꯇ꯭ꯔꯤ ꯑꯋꯥꯁ ꯌꯣꯖꯅꯥ ꯑꯔꯕꯥꯟꯒꯤ ꯁ꯭ꯀꯤꯝ ꯑꯃꯅꯤ꯫ ꯄ꯭ꯔꯙꯥꯟ ꯃꯟꯇ꯭ꯔꯤꯖꯤꯅ ꯍꯥꯏꯔꯤꯕ ꯊꯕꯛꯁꯤꯡ ꯑꯁꯤ ꯃꯁꯤ ꯌꯨꯝ ꯁꯥꯕꯗꯨ ꯈꯛꯇ ꯅꯠꯇꯕ, ꯌꯥꯝꯅ ꯅꯨꯡꯉꯥꯏꯔꯤꯗꯤ ꯑꯩꯈꯣꯏꯗ ꯌꯨꯝ ꯂꯩꯖꯗꯕ ꯑꯩꯉꯣꯟꯗ ꯌꯨꯝ ꯑꯃ ꯂꯩꯕꯒꯤ, ꯄꯀꯥꯒꯤ ꯌꯨꯝ ꯑꯃꯗ ꯑꯩ ꯂꯩꯕꯒꯤ ꯃꯗꯨꯒꯤ ꯄ꯭ꯔꯥꯏꯗ, ꯃꯗꯨꯒꯤ ꯅꯨꯡꯉꯥꯏꯖꯕꯗꯨ ꯏꯃꯨꯡ ꯃꯅꯨꯡꯗꯨꯗ ꯐꯥꯎꯍꯟꯕ, ꯁꯦꯀ꯭ꯌꯨꯔꯤꯇꯤ ꯄꯤꯕ ꯑꯗꯨꯒꯤꯗꯃꯛꯇꯨꯅꯤ ꯑꯣꯅꯔꯦꯕꯜ ꯄ꯭ꯔꯥꯏꯝ ꯃꯤꯅꯤꯁꯇꯔꯒꯤ꯫ ꯑꯗꯨꯅ ꯑꯩ ꯃꯁꯤꯒꯨꯝꯕ ꯑꯁꯨꯛ ꯆꯥꯎꯕ ꯌꯥꯝꯕ ꯁ꯭ꯀꯤꯝ ꯑꯃ ꯃꯅꯤꯄꯨꯔꯗ ꯑꯣꯅꯔꯦꯕꯜ ꯄ꯭ꯔꯥꯏꯝ ꯃꯤꯅꯤꯁꯇꯔꯅ ꯁꯦꯡꯁꯟ ꯇꯧꯕꯤꯔꯛꯇꯅ, ꯑꯌꯥꯕ ꯄꯤꯕꯤꯔꯛꯇꯅ ꯇꯧꯕꯁꯤꯒꯤꯗꯃꯛꯇ ꯑꯩ ꯑꯣꯅꯔꯦꯕꯜ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯖꯤꯕꯨ ꯑꯃꯗꯤ ꯍꯥꯏꯔꯤꯕ ꯑꯔꯕꯥꯟ ꯑꯦꯐꯤꯌꯔꯁꯄꯨ ꯌꯦꯡꯉꯤꯕ ꯑꯣꯅꯔꯦꯕꯜ ꯃꯤꯅꯤꯁꯇꯔ ꯍꯔꯗꯤꯞ ꯁꯤꯡ ꯄꯨꯔꯤꯕꯨ ꯑꯩꯒꯤ ꯃꯥꯏꯀꯩꯗꯒꯤ, ꯑꯗꯨꯒ ꯁꯔꯀꯥꯔꯒꯤ ꯃꯥꯏꯀꯩꯗꯒꯤ, ꯑꯗꯨꯒ ꯃꯅꯤꯄꯨꯔ ꯃꯤꯌꯥꯝꯒꯤ ꯃꯥꯏꯀꯩꯗꯒꯤ ꯍꯟꯅ ꯍꯟꯅ ꯊꯥꯒꯠꯆꯔꯤ ꯍꯥꯏꯗꯨꯅ ꯑꯩ ꯃꯌꯥꯝꯗ ꯃꯁꯤ ꯊꯝꯖꯕꯅꯤ꯫